ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯅꯤꯄꯨꯔ ꯄꯨꯂꯤꯁ ꯂꯤꯡꯈꯠꯈꯤꯕꯒꯤ 131ꯁꯨꯕ ꯔꯦꯖꯤꯡ ꯗꯦ, ꯃꯨꯈ꯭ꯌ ꯃꯟꯇ꯭ꯔꯤꯅ ꯁꯦꯅꯥꯄꯇꯤ ꯖꯤꯂꯥꯗ ꯆꯥꯎꯈꯠ ꯊꯧꯔꯥꯡꯒꯤ ꯄ꯭ꯔꯣꯖꯦꯛꯁꯤꯡ ꯁꯪꯒꯥꯈꯤꯕ, ꯂꯝꯗꯝꯁꯤꯒꯤ ꯅꯍꯥ ꯑꯣꯏꯔꯤꯕꯤ ꯑꯣꯟꯇꯔꯄ꯭ꯔꯤꯅꯔ ꯀꯩꯊꯦꯜꯂꯥꯛꯄꯝ ꯄꯤꯄꯤꯛ ꯑꯃꯁꯨꯡ ꯅꯤꯉꯣꯜ ꯆꯥꯛꯀꯧꯕ ꯀꯨꯝꯍꯩꯅ ꯂꯥꯛꯄꯗ ꯑꯈꯟꯅꯕ ꯄꯥꯎꯗꯝ ꯑꯃ꯫ ꯃꯅꯤꯄꯨꯔ ꯄꯨꯂꯤꯁ ꯂꯤꯡꯈꯠꯈꯤꯕꯒꯤ 131ꯁꯨꯕ ꯔꯦꯖꯤꯡ ꯗꯦꯒꯤ ꯊꯧꯔꯝ ꯌꯨꯝꯁꯀꯩꯁ ꯅꯨꯃꯤꯠꯇ ꯏꯝꯐꯥꯜꯒꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡ, ꯃꯟꯇ꯭ꯔꯤꯁꯤꯡ, MP, MLA, civil ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯅ ꯁꯔꯨꯛ ꯌꯥꯈꯤ꯫ ꯃꯨꯈ꯭ꯌ ꯃꯟꯇ꯭ꯔꯤꯅ ꯇꯣꯉꯥꯟ ꯇꯣꯉꯥꯟꯕ ꯃꯅꯥ ꯃꯊꯨꯝꯁꯤꯡ ꯈꯟꯒꯠꯂꯕ ꯃꯅꯤꯄꯨꯔ ꯔꯥꯏꯐꯜꯁꯀꯤ ꯕꯇꯥꯂꯤꯌꯟꯁꯤꯡ ꯄꯨꯂꯤꯁ ꯁ꯭ꯇꯦꯁꯟꯁꯤꯡꯗ ꯌꯦꯟꯊꯣꯛꯈꯤ꯫ ꯃꯁꯤꯒ ꯂꯣꯏꯅꯅ ꯇꯣꯉꯥꯟ ꯇꯣꯉꯥꯟꯕ ꯀꯟꯇꯤꯟꯖꯦꯟꯠ 16ꯅ ꯄꯤꯕ ꯃꯥꯔꯆ ꯄꯥꯁꯀꯤ ꯁꯂꯥꯃꯤ ꯃꯨꯈ꯭ꯌ ꯃꯟꯇ꯭ꯔꯤꯅ ꯑꯣꯛꯈꯤ꯫ ꯊꯧꯔꯝ ꯑꯗꯨꯗ ꯋꯥ ꯉꯥꯡꯕꯗ ꯃꯨꯈ꯭ꯌ ꯃꯟꯇ꯭ꯔꯤꯅ ꯍꯥꯏ, ꯃꯅꯤꯄꯨꯔꯒꯤ ꯖꯦꯁꯥꯃꯤꯗꯒꯤ ꯕꯦꯍꯥꯡ ꯐꯥꯎꯕꯒꯤ ꯉꯝꯈꯩ ꯉꯥꯛ ꯁꯦꯟꯕꯗ ꯁꯔꯨꯛ ꯌꯥꯅꯕ ꯃꯅꯤꯄꯨꯔ ꯄꯨꯂꯤꯁꯀꯤ ꯑꯥꯎꯠꯄꯣꯁꯠ 34 ꯍꯥꯡꯗꯣꯛꯄꯗ ꯒ꯭ꯔꯤꯍ ꯃꯟꯇ꯭ꯔꯥꯂꯣꯏꯅ ꯑꯌꯥꯕ ꯄꯤꯔꯦ꯫ ꯃꯁꯤꯒ ꯂꯣꯏꯅꯅ ꯅꯦꯁꯅꯦꯜ ꯍꯥꯏꯋꯦ ꯉꯥꯛ ꯁꯦꯟꯅꯕ GPS ꯍꯥꯞꯂꯕ ꯄꯨꯂꯤꯁꯀꯤ ꯍꯥꯏꯋꯦ ꯄꯦꯇ꯭ꯔꯣꯜ ꯒꯥꯔꯤꯁꯤꯡ ꯃꯊꯧ ꯇꯧꯍꯟꯈ꯭ꯔꯦ꯫ ꯅꯦꯁꯟꯁꯤꯒꯤꯗꯃꯛꯇ ꯇꯨꯝꯕ ꯆꯥꯕ ꯊꯤꯗꯅ ꯇꯧꯕꯤꯔꯤꯕ, ꯍꯣꯠꯅꯕꯤꯔꯤꯕ ꯃꯌꯥꯝ ꯑꯗꯨ ꯎꯔꯒ ꯑꯩꯅ ꯑꯩꯈꯣꯏ ꯃꯌꯥꯝ ꯄꯨꯝꯅꯃꯛꯄꯨ ꯑꯩꯒꯤ ꯊꯃꯣꯏꯗꯒꯤ, ꯑꯗꯨꯒ ꯃꯅꯤꯄꯨꯔ ꯁꯔꯀꯥꯔꯒꯤ ꯃꯥꯏꯀꯩꯗꯒꯤ ꯊꯃꯣꯏ ꯁꯦꯡꯅ ꯁꯦꯂꯨꯠ ꯇꯧꯖꯔꯤ꯫ ꯐꯣꯔꯁ ꯑꯃ ꯑꯣꯏꯔꯦꯅ ꯑꯩ ꯍꯥꯏꯕꯗ ꯍꯥꯏꯃꯟꯕ ꯊꯣꯛꯑꯔꯣꯏ꯫ ꯄꯤꯔꯤꯕ ꯃꯅꯤꯄꯨꯔꯒꯤ ꯄꯨꯂꯤꯁ ꯄꯔꯁꯣꯅꯦꯜ ꯄꯨꯝꯅꯃꯛꯅ ꯌꯥꯝ ꯊꯃꯣꯏ ꯁꯦꯡꯅ ꯍꯣꯠꯅꯕꯗꯒꯤ ꯃꯅꯤꯄꯨꯔꯗ ꯗ꯭ꯔꯒ ꯇ꯭ꯔꯥꯐꯤꯀꯤꯡ ꯍꯟꯊꯔꯛꯑꯦ꯫ Poppy plantation, with the help and the cooperation from the villagers, civil societies of various community, ꯑꯩꯈꯣꯏꯅ ꯃꯗꯨ ꯑꯣꯚꯔꯀꯝ ꯇꯧꯕ ꯉꯝꯃꯦ꯫ ꯄ꯭ꯔꯖꯥꯁꯤꯡ ꯄꯨꯂꯤꯁꯀꯒꯤ ꯃꯔꯛꯇ ꯔꯤꯂꯦꯁꯟꯁꯤꯞ ꯑꯗꯨꯛꯀꯤ ꯃꯇꯤꯛ ꯐꯖꯅ ꯂꯩꯔꯦ꯫ ꯑꯗꯨꯅ ꯑꯩꯈꯣꯏ ꯃꯅꯤꯄꯨꯔꯗꯤ ꯄꯤꯛꯆꯔꯁꯨ ꯑꯩꯈꯣꯏ ꯖꯥꯠ 31, 2 ꯇꯥꯔꯒ ꯂꯩꯕꯅꯤ꯫ ꯃꯥꯒꯤ difference culture, difference dialect, difference ꯃꯥꯒꯤ ꯆꯠꯅꯕꯤ ꯑꯗꯨꯒꯨꯝꯕ ꯂꯩꯕ ꯁ꯭ꯇꯦꯠ ꯑꯃꯅꯤꯅ ꯑꯩꯈꯣꯏ ꯑꯃꯒ ꯑꯃꯒ ꯑꯩꯈꯣꯏ ꯅꯨꯡꯁꯤꯅꯅ ꯔꯦꯁꯄꯦꯛ ꯇꯧꯅꯅ ꯂꯩꯃꯤꯟꯅꯕ ꯃꯊꯧ ꯇꯥꯏ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯏꯔꯥꯏ ꯅꯨꯃꯤꯠꯇ ꯁꯦꯅꯥꯄꯇꯤ ꯖꯤꯂꯥꯒꯤ ꯄꯕ꯭ꯂꯤꯛ ꯒ꯭ꯔꯥꯎꯟꯗ ꯄꯥꯡꯊꯣꯛꯄ ꯊꯧꯔꯝ ꯑꯃꯗ ꯖꯤꯂꯥ ꯑꯗꯨꯗ ꯄꯥꯏꯈꯠꯄ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯁꯪꯒꯥꯈ꯭ꯔꯦ ꯑꯃꯗꯤ ꯖꯇ꯭ꯔꯥ ꯍꯨꯟꯈ꯭ꯔꯦ꯫ ꯅꯨꯃꯤꯠ ꯑꯗꯨꯗ ꯁꯪꯒꯥꯈꯤꯕ ꯄ꯭ꯔꯣꯖꯦꯛꯁꯤꯡꯒꯤ ꯃꯅꯨꯡꯗ ꯁꯦꯅꯥꯄꯇꯤ ꯄꯕ꯭ꯂꯤꯛ ꯒ꯭ꯔꯥꯎꯟꯗ ꯁꯥꯕ ꯃꯤꯅꯤ ꯑꯥꯎꯠꯗꯣꯔ ꯁ꯭ꯇꯦꯗꯤꯌꯝ, ꯇꯥꯗꯨꯕꯤ ꯁꯕ ꯇ꯭ꯔꯦꯖꯔꯤ office, open gym, UCO bank, model anganwadi centre ꯌꯥꯎꯔꯤ꯫ ꯑꯗꯨꯒ ꯖꯇ꯭ꯔꯥ ꯍꯨꯟꯈꯤꯕ ꯄ꯭ꯔꯣꯖꯦꯛꯁꯤꯡ ꯑꯗꯨꯅ ꯁꯦꯅꯥꯄꯇꯤ ꯄꯕ꯭ꯂꯤꯛ ꯒ꯭ꯔꯥꯎꯟꯗ ꯁꯥꯒꯗꯕ synthetic football turf, District Youth Skilling, Entrepreneur and Employment Centre ꯑꯃꯗꯤ ꯏꯟꯗꯤꯖꯤꯅꯁ ꯁ꯭ꯄꯣꯔꯠꯁ ꯀꯝꯄ꯭ꯂꯦꯛꯁꯅꯤ꯫ ꯊꯧꯔꯝ ꯑꯗꯨꯗ ꯋꯥ ꯉꯥꯡꯕꯗ ꯁ꯭ꯔꯤ ꯕꯤꯔꯦꯟ ꯍꯥꯏ, ꯔꯥꯖ꯭ꯌꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯅꯧꯅ ꯊꯕꯛ ꯂꯧꯕꯗ ꯁꯦꯟꯖꯥ ꯊꯨꯝꯖꯥ ꯃꯨꯠꯊꯠꯅꯕ ꯄꯥꯏꯈꯠꯂꯤꯕ ꯊꯕꯛꯁꯤꯡ ꯑꯁꯤꯗꯁꯨ ꯃꯤꯌꯥꯝꯅ ꯃꯇꯦꯡ ꯄꯥꯡꯕꯤꯌꯨ꯫ ꯃꯍꯥꯛꯅ ꯍꯥꯏ꯫ ꯁꯦꯅꯥꯄꯇꯤ ꯁꯤ ꯀꯣꯍꯤꯃꯥꯒ ꯇꯥꯏꯅꯕ, ꯑꯗꯨꯅ ꯀꯣꯍꯤꯃꯥꯗꯤ ꯁ꯭ꯇꯦꯠ ꯑꯃꯒꯤ ꯀꯦꯄꯤꯇꯦꯜ ꯑꯣꯏꯕꯅꯤꯅ ꯗꯤꯕꯂꯞꯃꯦꯟꯠ ꯂꯩꯔꯦ, ꯑꯇꯩ ꯏꯟꯇꯦꯔꯤꯌꯔ ꯄꯥꯔꯠ ꯇꯧꯗ꯭ꯔꯒꯁꯨ꯫ ꯁꯦꯅꯥꯄꯇꯤꯁꯤ comparable to the state capital of Nagaland, Kohima, ꯃꯁꯤꯗꯒꯤ ꯇꯥꯗꯅ ꯑꯩꯈꯣꯏ ꯀꯝꯄꯤꯠ ꯇꯧꯕ ꯌꯥꯕ ꯃꯑꯣꯡꯗ ꯁꯦꯝꯁꯤ ꯀꯥꯏꯅ ꯑꯩꯈꯣꯏ ꯋꯥꯔꯤ ꯁꯥꯟꯅꯖꯕ ꯂꯩ꯫ ꯑꯗꯨꯅ ꯍꯧꯖꯤꯛ ꯑꯩꯈꯣꯏ ꯁꯦꯅꯥꯄꯇꯤꯒꯤ ꯄ꯭ꯔꯖꯥꯅ ꯈ꯭ꯋꯥꯏꯗꯒꯤ ꯉꯥꯎꯕꯁꯤ ꯏꯟꯗꯤꯖꯤꯅꯁ ꯒꯦꯝꯁ꯫ ꯑꯗꯨꯅꯅꯦ ꯑꯩꯅ ꯏꯟꯗꯤꯖꯤꯅꯁ ꯁ꯭ꯄꯣꯔꯠꯁ ꯁ꯭ꯇꯦꯗꯤꯌꯝ ꯑꯃ ꯀꯔꯣꯔ 7.5ꯒꯤ ꯉꯁꯤ ꯄꯨꯔꯒ ꯂꯥꯛꯏꯁꯦ꯫ ꯑꯗꯨꯅ ꯁꯤꯒꯤ ꯄꯣꯠꯁꯦ ꯑꯩ ꯍꯧꯖꯤꯛ ꯀꯩꯅꯣꯁꯨ ꯌꯥꯎꯔꯦ, ꯃꯣꯕꯦꯠꯀꯤ ꯏꯟꯖꯤꯅꯤꯌꯥꯔ ꯌꯥꯎꯔꯤ꯫ ꯑꯩ ꯁꯦꯅꯥꯄꯇꯤꯒꯤ ꯄ꯭ꯔꯖꯥꯗꯁꯨ ꯑꯩ ꯑꯄꯤꯜ ꯇꯧꯖꯒꯦ, ꯔꯤꯀ꯭ꯋꯦꯁ ꯇꯧꯖꯒꯦ, ꯀꯣꯟꯇ꯭ꯔꯦꯛꯇꯔꯁꯦ ꯈꯪꯅ ꯆꯥꯟꯅꯕꯗ ꯄꯤꯒꯨꯝꯁꯤ, ꯀꯦꯄꯦꯕꯜ ꯀꯟꯇ꯭ꯔꯦꯛꯇꯔꯗ ꯄꯤꯁꯦ꯫ ꯈꯪꯅ ꯆꯥꯟꯅꯕ ꯃꯔꯨꯞ ꯃꯄꯥꯡ ꯄꯣꯂꯤꯇꯤꯀꯦꯜꯂꯤ ꯕꯦꯁ ꯇꯧꯕ ꯅꯠꯇꯕ꯫ ꯑꯩꯒꯤ ꯇꯥꯔꯒꯦꯠ ꯉꯁꯤ ꯖꯇ꯭ꯔꯥ ꯍꯨꯜꯂꯤꯕ ꯁꯦꯅꯥꯄꯇꯤꯒꯤ ꯃꯌꯥꯏꯁꯤꯗ ꯍꯧꯖꯤꯛ ꯑꯁꯪꯕ ꯐꯨꯠꯕꯣꯜ ꯐꯤꯜ ꯑꯃ ꯂꯥꯛꯑꯅꯤ, ꯑꯦꯁꯇ꯭ꯔꯣ ꯇꯔꯐꯀꯤ꯫ ꯃꯁꯤꯒꯤ ꯑꯦꯁꯇ꯭ꯔꯣ ꯇꯔꯐꯀꯤ ꯐꯤꯜꯁꯤꯅꯦ, ꯑꯗꯨꯒ ꯍꯧꯖꯤꯛꯀꯤ ꯏꯟꯗꯤꯖꯤꯅꯁꯀꯤ ꯁꯥꯒꯗꯧꯔꯤꯕ ꯁ꯭ꯇꯦꯗꯤꯌꯝꯁꯦ, ꯃꯁꯤ ꯐꯖꯅ ꯒ꯭ꯔꯥꯎꯟꯒ ꯇꯧꯔꯒ ꯋꯥꯔꯜ ꯀ꯭ꯂꯥꯁꯅꯤ꯫ ꯄꯩꯁꯥꯒꯤ ꯋꯥꯠꯄ ꯂꯩꯇꯦ, ꯃꯔꯝ ꯆꯥꯅ ꯁꯤꯖꯤꯟꯅꯔꯒ ꯂꯣꯏꯔꯦ꯫ ꯂꯝꯗꯝ ꯑꯁꯤꯒꯤ ꯁꯦꯟꯃꯤꯠꯂꯣꯟ ꯆꯥꯎꯈꯠꯅꯕ ꯍꯣꯠꯅꯕꯗ ꯅꯍꯥ ꯑꯣꯟꯇꯔꯄ꯭ꯔꯦꯅꯔꯁꯤꯡꯒꯤ ꯆꯥꯎꯔꯕ ꯊꯧꯗꯥꯡ ꯂꯩ꯫ ꯃꯇꯧ ꯑꯁꯨꯝꯅ ꯆꯍꯤ 30 ꯁꯨꯔꯕꯤ ꯀꯩꯊꯦꯜꯂꯥꯛꯄꯝ ꯄꯤꯛꯄꯤꯛꯅ ꯂꯨꯀꯦꯔ ꯃꯃꯥꯡ ꯂꯩꯀꯥꯏꯗ ꯄꯤꯒꯔꯤ ꯐꯥꯔꯝ ꯃꯥꯏ ꯄꯥꯛꯅ ꯄꯥꯏꯈꯠꯇꯨꯅ ꯂꯝꯗꯝ ꯑꯁꯤꯒꯤ ꯅꯍꯥꯁꯤꯡꯗ ꯊꯕꯛ ꯄꯤꯕꯒ ꯂꯣꯏꯅꯅ ꯁꯦꯟꯊꯣꯛ ꯂꯝꯕꯤ ꯄꯤꯕ ꯉꯝꯂꯦ꯫ ꯁꯒꯣꯜꯕꯟ ꯊꯥꯡꯒꯄꯥꯠꯇꯒꯤ ꯅꯨꯄꯤ ꯃꯆꯥ ꯑꯁꯤꯅ ꯏꯪ ꯀꯨꯝꯖꯥ 2015ꯗꯒꯤ ꯑꯣꯛꯀꯤ ꯐꯥꯔꯝ ꯂꯤꯡꯈꯠꯇꯨꯅ ꯂꯥꯛꯄꯅ ꯉꯁꯤ ꯇꯣꯉꯥꯟ ꯇꯣꯉꯥꯟꯕ ꯑꯣꯛꯀꯤ ꯑꯥꯏꯇꯦꯝꯁꯤꯡ ꯌꯣꯟꯕ ꯉꯝꯂꯦ꯫ ꯃꯍꯥꯛꯀꯤ ꯀꯩꯊꯦꯜꯂꯥꯛꯄꯝ ꯄꯤꯒꯔꯤ ꯐꯥꯔꯝ ꯑꯁꯤꯅ ꯑꯣꯛ ꯃꯆꯥ ꯁꯟꯗꯣꯛꯅꯕ ꯑꯥꯔꯇꯤꯐꯤꯁꯤꯌꯦꯜ ꯏꯟꯁꯦꯃꯤꯅꯦꯁꯟ ꯚꯦꯛꯁꯤꯅꯦꯁꯟ ꯂꯦꯕꯣꯔꯦꯇꯔꯤ ꯑꯃꯗꯤ ꯑꯣꯛꯀꯤ ꯑꯥꯏꯇꯦꯝ ꯑꯍꯨꯝ ꯑꯃꯁꯨ ꯉꯁꯤ ꯂꯣꯟꯆ ꯇꯧꯈ꯭ꯔꯦ꯫ ꯍꯧꯖꯤꯛ ꯀꯩꯊꯦꯜꯂꯥꯛꯄꯝ ꯄꯤꯛꯄꯤꯛꯀꯤ ꯊꯕꯛ ꯑꯁꯤꯗ ꯃꯤꯑꯣꯏ 14 ꯔꯣꯝ ꯊꯕꯛ ꯇꯧꯔꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯅꯍꯥ ꯑꯣꯏꯔꯤꯕꯤ ꯑꯣꯟꯇꯔꯄ꯭ꯔꯦꯅꯔ ꯑꯁꯤꯅ ꯃꯍꯥꯛꯀꯤ ꯊꯕꯛꯀꯤ ꯃꯇꯥꯡꯗ ꯑꯁꯨꯝꯅ ꯍꯥꯏ꯫ ꯑꯩꯈꯣꯏ ꯃꯅꯤꯄꯨꯔ ꯃꯅꯨꯡꯗ ꯑꯣꯛ ꯂꯣꯏꯅꯩꯁꯤꯡꯁꯦ ꯂꯥꯕꯁꯤꯡꯁꯦ ꯑꯌꯥꯝꯕꯅ ꯑꯣꯛ ꯂꯣꯏꯕ ꯈꯨꯗꯤꯡꯃꯛ ꯂꯥꯕ ꯂꯣꯏꯗꯦꯕ, ꯑꯃꯣꯝ ꯂꯣꯏꯔꯒꯁꯨ ꯂꯥꯕꯗꯪ ꯂꯣꯏꯔꯒ ꯂꯥꯕ ꯁꯥꯟꯕ ꯍꯥꯏꯅ ꯑꯗꯨꯃꯥꯏꯅ ꯈꯥꯏꯗꯣꯛꯅꯔꯒ ꯈꯔ ꯑꯗꯨꯝ ꯆꯠꯅꯕꯁꯨ ꯂꯩꯌꯦꯕ꯫ ꯃꯁꯤ ꯇꯧꯕ ꯃꯇꯝꯁꯤꯗꯩꯁꯤꯗ ꯂꯥꯕꯗꯣ ꯐꯥꯔꯝ ꯑꯃꯗꯩ ꯐꯥꯔꯝ ꯑꯃꯗ ꯄꯨꯔꯨꯕ, ꯑꯗꯒꯤ ꯑꯃꯣꯝꯗꯣ ꯑꯗꯨꯃꯥꯏꯅ ꯂꯧꯅꯔꯀꯥꯟꯗ ꯅꯥꯔꯒ ꯁꯤꯕ, ꯑꯃꯣꯝ ꯃꯊꯪ ꯃꯊꯪ ꯁꯨꯃꯥꯏꯅ ꯂꯥꯕꯗꯨꯅ ꯐꯥꯔꯝ ꯇꯨꯝꯍꯜꯂꯛꯄ ꯌꯥꯕꯒꯤ ꯆꯥꯟꯁꯁꯦ ꯋꯥꯡꯕ ꯍꯥꯏꯇꯥꯔꯦ꯫ ꯑꯗꯨꯒꯤ ꯄꯣꯠꯁꯦ ꯊꯤꯡꯅꯕ ꯍꯣꯠꯅꯕꯗ ꯑꯩꯅ ꯁꯤꯒꯤ ꯄꯣꯠꯁꯦ ꯃꯅꯤꯄꯨꯔ ꯃꯅꯨꯡꯗ ꯄꯨꯁꯜꯂꯛꯄꯅꯦ꯫ ꯍꯥꯟꯅ ꯑꯩ ꯇ꯭ꯔꯦꯅꯤꯡ ꯆꯠꯂꯨꯔꯦ ꯁꯤꯂꯣꯡꯗ, ꯑꯩ ICARꯗ ꯍꯥꯟꯅ ꯔꯤꯀ꯭ꯋꯦꯁ ꯇꯧꯔꯦ, ꯑꯩ ꯁꯨꯃꯥꯏꯅ ꯇꯧꯅ ꯑꯥꯔꯇꯤꯐꯤꯁꯤꯌꯦꯜ ꯏꯟꯁꯦꯃꯤꯅꯦꯁꯟꯒꯤ ꯇ꯭ꯔꯦꯅꯤꯡꯁꯦ ꯊꯥꯕꯤꯌꯨ ꯍꯥꯏ꯫ ꯑꯗꯨ ꯊꯥꯔꯒ ꯑꯗꯨꯒꯤ ꯃꯇꯨꯡꯁꯤꯗ ꯑꯃꯨꯛ ꯑꯩꯅ ꯃꯅꯤꯄꯨꯔ ꯃꯅꯨꯡꯁꯤꯗ ꯃꯁꯤ ꯄꯨꯁꯤꯜꯂꯛꯄ ꯉꯝꯅꯕ ꯍꯥꯏꯅ ꯍꯣꯠꯅꯔꯦ, ꯄ꯭ꯔꯣꯁꯦꯁ ꯈꯔ꯫ ꯑꯗꯒꯤ ꯑꯗꯨꯒꯤ ꯑꯩꯅ ꯌꯥꯔꯦ ꯍꯥꯏꯕ ꯃꯇꯝꯁꯤꯗꯗꯤ ꯃꯣꯏ ꯁꯤꯂꯣꯡ ICARꯗꯒꯤ ꯑꯣꯛ ꯂꯥꯕ ꯑꯅꯤꯒ ꯗꯃꯤꯒ ꯍꯤꯗꯥꯛ ꯂꯥꯡꯊꯛ ꯈꯔꯒ ꯑꯗꯨꯝ ꯄꯤꯕꯤꯔꯛꯑꯦ꯫ ꯑꯗꯨꯒ ꯑꯋꯥꯠꯄ ꯃꯦꯆꯤꯅꯔꯤꯁꯤꯡ ꯃꯌꯥꯝꯗꯨꯅ ꯑꯩꯅ ꯂꯩꯔꯦ, ꯂꯦꯞꯇ ꯁꯥꯔꯒ ꯑꯗꯨꯃꯥꯏꯅ ꯇꯧꯔꯒ ꯉꯁꯤ ꯅꯨꯃꯤꯠꯁꯦ ꯑꯗꯨꯃꯥꯏꯅ ꯁꯪꯒꯥꯕꯅꯤ꯫ ꯂꯝꯗꯝꯁꯤꯒꯤ ꯄꯤꯕꯥ ꯑꯃꯗꯤ ꯅꯤꯉꯣꯜꯁꯤꯡꯒꯤ ꯃꯔꯛꯇ ꯑꯆꯦꯠꯄ ꯅꯨꯡꯁꯤ ꯆꯥꯟꯅꯕꯒꯤ ꯃꯔꯤ ꯑꯃ ꯄꯨꯜꯂꯤꯕ ꯅꯤꯉꯣꯜ ꯆꯥꯛꯀꯧꯕ ꯀꯨꯝꯍꯩ ꯂꯥꯛꯂꯤꯕ ꯁꯒꯣꯜꯁꯦꯟ ꯅꯨꯃꯤꯠꯇ ꯇꯥꯔꯦ꯫ ꯆꯍꯤ ꯈꯨꯗꯤꯡꯒꯤ ꯍꯤꯌꯥꯡꯒꯩ ꯊꯥꯒꯤ ꯅꯤꯅꯤ ꯄꯥꯟꯕ ꯅꯨꯃꯤꯠꯇ ꯄꯥꯡꯊꯣꯛꯄ ꯃꯌꯨꯝ ꯃꯀꯩ ꯄꯥꯟꯈ꯭ꯔꯕꯤ ꯅꯤꯉꯣꯜꯁꯤꯡ ꯀꯧꯗꯨꯅ ꯆꯥꯃꯤꯟ ꯊꯛꯃꯤꯟꯅꯕ, ꯈꯨꯗꯣꯜꯄꯣꯠ ꯇꯝꯕ ꯑꯃꯁꯨꯡ ꯅꯤꯉꯣꯜ ꯑꯣꯏꯕꯤꯁꯤꯡꯅ ꯌꯥꯏꯐ ꯃꯪꯒꯣꯜ ꯄꯤꯕꯅ ꯃꯄꯨꯡ ꯑꯣꯏꯕ ꯀꯨꯝꯍꯩ ꯑꯁꯤꯒꯤ ꯃꯇꯥꯡꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯒꯤ ꯄꯥꯎꯗꯝ ꯑꯃ꯫ ꯉꯁꯤꯒꯤ ꯃꯅꯤꯄꯨꯔꯗ ꯃꯤꯇꯩ ꯐꯨꯔꯨꯞꯀꯤ ꯍꯤꯌꯥꯡꯒꯩ ꯅꯤꯅꯤ ꯄꯥꯟꯕꯗ ꯅꯤꯉꯣꯜ ꯆꯥꯛꯀꯧꯕ ꯀꯨꯝꯍꯩ ꯑꯁꯤ ꯄꯥꯡꯊꯣꯛꯇꯨꯅ ꯂꯥꯛꯂꯤ꯫ ꯀꯨꯝꯍꯩ ꯑꯁꯤꯅ ꯄꯤꯕꯥ ꯑꯃꯗꯤ ꯅꯤꯉꯣꯜ ꯑꯣꯏꯕꯤ ꯑꯅꯤꯒꯤ ꯅꯨꯡꯁꯤꯕꯒꯤ ꯑꯆꯦꯠꯄ ꯃꯔꯤ ꯊꯝꯕ ꯉꯝꯂꯤ꯫ ꯄꯤꯕꯥꯅ ꯃꯈꯣꯏꯒꯤ ꯃꯌꯨꯝ ꯄꯥꯟꯈ꯭ꯔꯕꯤ ꯅꯤꯉꯣꯜꯁꯤꯡꯕꯨ ꯆꯥꯛ ꯀꯧꯕꯒꯤ ꯀꯨꯝꯍꯩ ꯑꯁꯤ ꯃꯅꯤꯄꯨꯔꯗ ꯅꯤꯡꯊꯧ ꯆꯟꯗ꯭ꯔꯀꯤꯔꯇꯤꯅ ꯄꯥꯜꯂꯤꯉꯩ ꯃꯇꯝꯗꯒꯤ ꯄꯥꯡꯊꯣꯛꯄ ꯍꯧꯔꯛꯈꯤꯕꯅꯤ ꯍꯥꯏꯕꯒꯤ ꯊꯥꯖꯅꯕꯤ ꯂꯩꯔꯤ꯫ ꯑꯗꯨꯕꯨ ꯃꯇꯝꯒꯤ ꯃꯇꯨꯡ ꯏꯟꯅ ꯀꯨꯝꯍꯩ ꯑꯁꯤ ꯄꯥꯡꯊꯣꯛꯄꯒꯤ ꯃꯑꯣꯡ ꯃꯇꯧꯗ ꯑꯍꯣꯡꯕ ꯂꯥꯛꯂꯤ꯫ ꯑꯐꯕ ꯑꯍꯣꯡꯕꯗ ꯑꯀꯥꯏꯕ ꯂꯩꯇ꯭ꯔꯕꯁꯨ, ꯅꯤꯉꯣꯜ ꯆꯥꯛꯀꯧꯕꯗ ꯄꯣꯠ ꯄꯤꯕꯗ ꯍꯤꯗꯥꯟꯅꯔꯛꯄ, ꯃꯄꯥꯟꯗꯒꯤ ꯄꯨꯁꯤꯜꯂꯛꯄ ꯄꯣꯠꯂꯝ ꯀꯌꯥ ꯁꯤꯖꯤꯟꯅꯕꯅ ꯂꯝꯗꯝ ꯑꯁꯤꯒꯤ ꯁꯦꯟꯃꯤꯠꯂꯣꯟꯗ ꯁꯣꯛꯍꯜꯂꯛꯄ ꯑꯁꯤꯗꯤ ꯑꯐꯕ ꯑꯣꯏꯔꯣꯏ꯫ ꯃꯁꯤꯅ ꯀꯨꯝꯍꯩ ꯑꯁꯤꯅ ꯄꯤꯕ ꯅꯨꯡꯒꯤ ꯋꯥꯈꯜꯂꯣꯟ ꯑꯗꯨ ꯁꯦꯔꯥꯟꯅꯅ ꯄꯨꯔꯛꯄꯒ ꯂꯣꯏꯅꯅ ꯀꯨꯝꯍꯩꯒꯤ ꯃꯍꯥꯎ ꯆꯝꯍꯟꯒꯅꯤ꯫ ꯑꯗꯨꯕꯨ ꯍꯧꯈꯤꯕ ꯆꯍꯤ ꯈꯔ ꯑꯁꯤꯗ ꯀꯨꯝꯍꯩ ꯑꯁꯤ ꯆꯤꯡꯃꯤ ꯇꯝꯃꯤ ꯑꯅꯤ ꯄꯨꯟꯅ ꯄꯥꯡꯊꯣꯛꯅꯔꯛꯄ ꯑꯁꯤꯗꯤ ꯑꯐꯕ ꯈꯨꯗꯝ ꯑꯃꯅꯤ꯫ ꯃꯁꯤꯒ ꯂꯣꯏꯅꯅ ꯑꯦꯝꯑꯦꯁꯀꯣꯅ ꯂꯝꯗꯝꯁꯤꯗ ꯊꯣꯛꯆꯕ ꯌꯨꯝꯗ ꯄꯥꯟꯕ ꯍꯩ ꯔꯥꯁꯤꯡ ꯆꯥꯛꯀꯧꯕꯗ ꯄꯨꯕꯤꯌꯨ ꯍꯥꯏꯕ ꯑꯁꯤꯁꯨ ꯊꯥꯒꯠꯅꯤꯡꯉꯥꯏ ꯑꯣꯏ꯫ ꯃꯇꯧ ꯑꯁꯨꯝ ꯇꯧꯗꯨꯅ ꯔꯥꯖ꯭ꯌꯒꯤ ꯐꯤꯁꯔꯤꯁ ꯗꯤꯄꯥꯔꯠꯃꯦꯟꯠꯅ ꯅꯤꯉꯣꯜ ꯆꯥꯛꯀꯧꯕ ꯀꯨꯝꯍꯩꯒꯤ ꯌꯦꯡꯂꯒ ꯂꯝꯗꯝꯁꯤꯗ ꯉꯥꯒꯤ ꯄꯣꯠꯊꯣꯛ ꯍꯦꯟꯅ ꯄꯨꯊꯣꯛꯅꯕ ꯆꯍꯤ ꯈꯔꯗꯒꯤ ꯆꯪꯁꯤꯜꯂꯛꯂꯤꯕ ꯊꯧꯔꯥꯡ ꯑꯁꯤꯁꯨ ꯃꯤꯌꯥꯝꯅ ꯈꯪꯅꯔꯦ꯫ ꯂꯝꯗꯝ ꯑꯁꯤꯒꯤ ꯃꯤꯌꯥꯝꯅ ꯄꯥꯝꯅ ꯆꯥꯅꯕ ꯁꯔꯦꯡ ꯉꯥ ꯑꯁꯤ ꯐꯤꯁꯔꯤꯁ ꯗꯤꯄꯥꯔꯠꯃꯦꯟꯠ ꯑꯃꯗꯤ ꯉꯥꯃꯤꯁꯤꯡꯅ ꯍꯣꯠꯅꯕꯗꯒꯤ ꯁꯔꯦꯡ ꯀꯦꯖꯤ 3,500ꯔꯣꯝ ꯄꯨꯊꯣꯛꯂꯒꯅꯤ꯫ ꯃꯊꯪ ꯂꯥꯛꯀꯗꯧꯔꯤꯕ ꯆꯍꯤꯁꯤꯡꯗ ꯁꯔꯦꯡ ꯍꯦꯟꯅ ꯄꯨꯊꯣꯛꯄ ꯉꯝꯂꯒꯅꯤ ꯍꯥꯏꯅ ꯔꯥꯖ꯭ꯌꯒꯤ ꯐꯤꯁꯔꯤꯁ ꯗꯤꯄꯥꯔꯠꯃꯦꯟꯠꯀꯤ ꯗꯤꯔꯦꯛꯇꯔ ꯍꯩꯁꯅꯥꯝ ꯕꯥꯂꯀ꯭ꯔꯤꯁꯅꯅ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯐꯣꯡꯗꯣꯔꯛꯈꯤ꯫ ꯑꯩꯈꯣꯏ ꯃꯅꯤꯄꯨꯔꯁꯦ ꯍꯧꯖꯤꯛꯁꯦ ꯑꯩꯈꯣꯏꯒꯤ ꯃꯤꯌꯥꯝꯒꯤ ꯀꯟꯖꯝꯁꯟ, ꯃꯤꯌꯥꯝꯅ ꯗꯔꯀꯥꯔ ꯑꯣꯏꯔꯤꯕ ꯉꯥꯁꯦ ꯑꯩꯈꯣꯏꯅ ꯂꯣꯏꯅ ꯄꯨꯊꯣꯛꯄ ꯉꯝꯗꯦ꯫ ꯃꯁꯤꯒꯤ ꯃꯔꯝ ꯌꯥꯝ ꯂꯩꯈ꯭ꯔꯦ꯫ ꯑꯗꯨꯕꯨ ꯑꯩꯈꯣꯏ ꯃꯄꯥꯟꯗꯒꯤ ꯍꯧꯖꯤꯛ ꯃꯤꯄꯥꯟ ꯇꯥꯡꯉꯤ꯫ ꯅꯣꯡꯃꯗꯤ ꯁꯣꯏꯗꯅ ꯑꯩꯈꯣꯏ ꯗꯤꯄꯥꯔꯠꯃꯦꯟ ꯑꯃꯗꯤ ꯉꯥꯃꯤꯁꯤꯡꯒꯤ ꯍꯣꯠꯅꯖꯃꯟꯅ ꯁꯣꯏꯗꯅ ꯑꯩꯈꯣꯏꯒꯤ ꯁꯦꯜꯐ ꯔꯤꯂꯥꯌꯟꯁ ꯑꯃꯗꯤ ꯁꯦꯜꯐ ꯁꯐꯤꯁꯤꯌꯦꯟꯁꯤꯗꯨꯃꯒꯤ ꯂꯦꯚꯦꯜꯗꯨ ꯁꯨꯡꯁꯣꯏ ꯁꯣꯏꯗꯅ ꯑꯇꯦꯟꯕ ꯆꯍꯤ ꯈꯔꯒꯤ ꯃꯅꯨꯡꯗ ꯁꯨꯡꯁꯣꯏ ꯁꯣꯏꯗꯅ ꯌꯧꯔꯛꯀꯅꯤ꯫ ꯑꯗꯨꯕꯨ ꯑꯩꯅ ꯃꯅꯤꯄꯨꯔꯒꯤ ꯄ꯭ꯔꯖꯥ ꯃꯤꯌꯥꯝꯗ ꯍꯥꯏꯖꯅꯤꯡꯕꯗꯤ, ꯀꯔꯤ ꯃꯄꯥꯟꯗꯒꯤ ꯄꯨꯁꯤꯜꯂꯛꯄ ꯑꯩꯈꯣꯏꯒꯤ ꯑꯥꯏꯁ ꯍꯥꯞꯄ, ꯑꯥꯏꯁꯇ ꯇꯣꯠꯂꯒ ꯂꯥꯛꯄ, ꯑꯥꯏꯁꯅ ꯌꯣꯝꯃꯒ ꯂꯥꯛꯄꯗꯣ, ꯃꯗꯨꯗ ꯌꯥꯎꯔꯤꯕ ꯐꯣꯔꯃꯥꯂꯤꯟꯁꯤꯗꯤ ꯀꯦꯟꯁꯔ ꯀꯣꯖꯤꯡ ꯏꯂꯤꯃꯦꯟꯅꯤ ꯅꯠꯇ꯭ꯔ ꯀꯦꯃꯤꯀꯦꯜꯅꯤ ꯍꯥꯏꯅ ꯑꯩꯈꯣꯏꯅ ꯂꯧꯅꯔꯤ꯫ ꯑꯗꯨꯅ ꯃꯗꯨ ꯆꯥꯕꯤꯔꯨꯅꯨ꯫ ꯃꯅꯤꯄꯨꯔꯗ ꯂꯩꯔꯤꯕ ꯉꯥ ꯇꯁꯦꯡꯅ ꯑꯣꯔꯒꯥꯅꯤꯛ ꯑꯣꯏꯔꯕ, ꯌꯥꯝꯅ ꯇꯁꯦꯡ ꯇꯁꯦꯡꯅ ꯑꯩꯈꯣꯏꯒꯤ ꯍꯣꯝ ꯒ꯭ꯔꯣꯟ, ꯄꯨꯈ꯭ꯔꯤꯁꯤꯡꯗ, ꯑꯗꯒꯤ ꯑꯩꯈꯣꯏꯒꯤ ꯁꯣꯏꯜꯁꯤꯗ, ꯑꯩꯈꯣꯏꯒꯤ ꯏꯁꯤꯡꯗ, ꯑꯗꯨꯒ ꯑꯩꯈꯣꯏꯒꯤ ꯂꯝꯗꯝꯁꯤꯒꯤ ꯏꯁꯤꯡ ꯅꯨꯡꯁꯤꯠꯀ ꯇꯣꯠꯅꯔꯒ ꯆꯥꯎꯖꯔꯛꯏꯕ ꯁꯦꯡꯂꯕ ꯉꯥ ꯆꯥꯕꯤꯌꯨ꯫ ꯃꯃꯜ ꯈꯤꯇꯪꯗꯤ ꯍꯦꯟꯕꯁꯨ ꯌꯥꯏ, ꯑꯗꯨꯕꯨ ꯃꯗꯨꯗ ꯌꯥꯝ ꯀꯟꯅ ꯃꯃꯜ ꯈꯛꯇꯒꯤꯁꯨ ꯈꯟꯕꯤꯒꯅꯨ꯫ ꯌꯥꯔꯤꯃꯈꯩꯗꯤ ꯃꯤꯌꯥꯝꯗ ꯑꯦꯐꯣꯔꯗꯦꯕꯜ ꯄ꯭ꯔꯥꯏꯁꯇ ꯐꯪꯍꯟꯕꯁꯦ ꯑꯩꯈꯣꯏꯒꯤꯗꯤ ꯏꯊꯧꯅꯤ꯫ ꯑꯗꯨꯒ ꯃꯁꯤ ꯆꯥꯔꯦ ꯍꯥꯏꯔꯀꯥꯟꯗ ꯑꯩꯈꯣꯏ ꯍꯛꯆꯥꯡ ꯅꯥꯗ ꯌꯦꯛꯇꯅ ꯑꯃꯗꯤ ꯌꯥꯝ ꯅꯨꯡꯉꯥꯏꯅ ꯄꯨꯟꯁꯤ ꯁꯥꯡꯅ ꯂꯩꯅꯅꯕꯗꯨ ꯑꯩꯈꯣꯏ ꯍꯣꯠꯅꯁꯤ꯫ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯃꯅꯤꯄꯨꯔ ꯃꯤꯌꯥꯝꯗ ꯅꯤꯉꯣꯜ ꯆꯥꯛꯀꯧꯕꯒꯤ ꯌꯥꯏꯐ ꯄꯥꯎꯖꯦꯜ ꯄꯤꯖꯕꯒ ꯂꯣꯏꯅꯅ ꯀꯨꯝꯍꯩꯒꯤ ꯅꯨꯡꯒꯤ ꯋꯥꯍꯟꯊꯣꯛ ꯁꯦꯔꯥꯟꯅꯅ ꯄꯨꯕꯤꯗꯅꯕ ꯋꯥꯐꯝꯁꯨ ꯊꯝꯖꯔꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯉꯥꯉꯣꯝ ꯀꯤꯔꯟ꯫ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯃꯅꯤꯄꯨꯔ ꯃꯤꯌꯥꯝꯗ ꯅꯤꯉꯣꯜ ꯆꯥꯛꯀꯧꯕꯒꯤ ꯌꯥꯏꯐ ꯄꯥꯎꯖꯦꯜ ꯄꯤꯖꯕꯒ ꯂꯣꯏꯅꯅ ꯀꯨꯝꯍꯩꯒꯤ ꯅꯨꯡꯒꯤ ꯋꯥꯍꯟꯊꯣꯛ ꯁꯦꯔꯥꯟꯅꯅ ꯄꯨꯕꯤꯗꯅꯕ ꯋꯥꯐꯝꯁꯨ ꯊꯝꯖꯔꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯄꯥꯎꯒꯤ ꯁꯛꯇꯝ ꯂꯣꯏꯖꯔꯦ꯫ ꯑꯏꯕ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯒꯥꯡꯇꯦ, ꯇꯦꯡꯕꯥꯡꯕ ꯂꯥꯏꯁ꯭ꯔꯝ ꯅꯟꯗꯂꯤꯅꯤ, ꯂꯤꯖꯈꯤꯕ ꯋꯥꯍꯦꯡꯕꯝ ꯔꯥꯖꯦꯁ꯫